मखल मथल के थरुम क्या संदुक्तुना तहंजरिबा से मेगाहर्ट्ज मरफु ड्रामा थोई 10 संदुक्चरिबा डायमंड रेडियो खोंजोमदगी संदुक्चबा रेडियो चैनल सिगी अनिसुबा थरुम परेंगनी अदोमना हौजिक ताबिरिबा असि हौजि लांथोकचरी तोन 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 ब मणिपुरी सुमंगिला सिंगदगी लबुच्चबा सुमंगिलागी इसेसिंग कुदोगी अहन बसिदा लकुच्चरी सनागी nga सुमंगिला सिदगी केविसना अमदी खेकमन ब्रोजन अनिगे पुनब खोंजेंदा सिंगलेन चियाम की मेकता जवरलाना सैरांग बै सै मखक लकुच्चरी कुदोल तमजरी सै से मयाम पुना तामिनसे Janahum hemduna nanganadhana mambado numituni aina ngaiba manglempinigsa hembado manglempinigsa mambado
ꯂꯗꯨꯅ ꯑꯩ ꯂꯥꯛꯂꯦ ꯀꯥꯎꯔꯕꯔꯥ ꯑꯩꯕꯨ ꯑꯗꯨꯉꯩꯒꯤ ꯌꯦꯅꯤꯡꯊꯥ ꯀꯥꯎꯔꯕꯔꯥ ꯑꯩꯕꯨ ꯑꯗꯨꯉꯩꯒꯤ ꯌꯦꯅꯤꯡꯊꯥ ꯑꯩ ꯂꯥꯛꯂꯦ ꯅꯪꯒꯤ ꯃꯥꯏꯊꯣꯡꯁꯦ ꯊꯝꯕꯥꯜꯅꯤ ꯅꯪꯒꯤ ꯄꯥꯝꯕꯅ ꯄꯥꯎꯅꯤ ꯅꯨꯡꯁꯤ ꯋꯥꯍꯩꯅ ꯂꯩꯅꯝꯅꯤ ꯂꯩꯔꯥꯡ ꯊꯝꯕꯥꯜꯒꯨꯝ ꯂꯥꯆꯔꯤ ꯅꯪꯒꯤ ꯃꯥꯏꯊꯣꯡꯁꯦ ꯊꯝꯕꯥꯜꯅꯤ ꯇꯥꯍꯟꯖꯈꯤꯕ ꯏꯁꯩ ꯑꯁꯤ ꯏꯉꯦꯜꯂꯩ ꯁꯨꯃꯥꯡ ꯂꯤꯂꯥ ꯑꯁꯤꯗꯒꯤ ꯅꯣꯡꯃꯥꯏꯊꯦꯝ ꯏꯕꯣꯝꯆꯥ ꯑꯃꯗꯤ ꯄꯨꯁꯄꯔꯥꯅꯤ ꯑꯅꯤ ꯄꯨꯟꯅ ꯁꯛꯃꯤꯟꯅꯈꯤꯕ ꯏꯁꯩꯅꯤ꯫ ꯃꯊꯪꯗ ꯑꯃꯨꯛ ꯂꯧꯈꯠꯆꯔꯤ ꯎꯔꯤꯔꯩ ꯃꯥꯙꯕꯤ ꯁꯨꯃꯥꯡ ꯂꯤꯂꯥ ꯑꯁꯤꯗꯒꯤ ꯔꯥꯃꯦꯁ ꯆꯟꯗ꯭ꯔ ꯑꯃꯗꯤ ꯃꯟꯗꯥꯀꯤꯅꯤ ꯑꯅꯤꯒꯤ ꯑꯄꯨꯟꯕ ꯈꯣꯟꯖꯦꯜꯗ ꯁꯛꯃꯤꯟꯅꯔꯤꯕ ꯏꯁꯩ ꯑꯃ ꯇꯥꯃꯤꯟꯅꯁꯤ꯫ ꯀꯧꯕꯤꯒꯅꯨ ꯊꯥꯕꯜ ꯐꯕ ꯑꯍꯤꯡꯁꯤꯅ ꯁꯥꯈꯤ ꯑꯣꯏꯔꯦ ꯀꯧꯕꯤꯒꯅꯨ ꯍꯧꯈ꯭ꯔꯕꯁꯨ ꯅꯨꯡꯁꯤ ꯋꯥꯔꯤ ꯊꯝꯕꯤꯌꯨꯀꯣ ꯅꯩꯅꯝꯂꯛꯇ ꯆꯤꯛꯅ ꯃꯦꯡꯂ ꯊꯥꯕꯜꯗꯁꯨ ꯆꯦꯟꯕꯤꯔꯛꯎ ꯅꯨꯡꯁꯤꯅ ꯄꯥꯎ ꯍꯥꯏꯒꯦ ꯈꯟꯅ ꯉꯥꯏꯖꯔꯤꯕꯤꯅꯤ ꯐꯣꯡꯗꯣꯛꯆꯕ ꯉꯝꯖꯗꯦꯅꯦ ꯊꯥꯕꯜ ꯐꯕ ꯑꯍꯤꯡꯁꯤꯅ ꯁꯥꯈꯤ ꯑꯣꯏꯔꯦ ꯀꯧꯕꯤꯒꯅꯨ
ꯀꯔꯤꯒꯨꯝꯕ ꯅꯨꯡꯁꯤꯕꯤꯔꯛꯂꯕꯗꯤ ꯄꯨꯟꯁꯤꯒꯤ ꯌꯦꯅꯤꯡꯊꯥ ꯂꯥꯛꯂꯦ ꯈꯟꯖꯒꯦꯀꯣ ꯀꯪꯂꯨꯔ ꯎꯄꯥ 우사 ꯈꯨꯗꯤꯡ ꯄꯣꯡꯂꯥꯔꯥꯅꯤ ꯄꯣꯡꯕꯤꯁꯦꯂꯥ ꯅꯨꯡꯁꯤꯕꯤ ꯅꯪꯕꯨ ꯉꯥꯡꯖꯅꯤꯡꯅ ꯑꯩꯕꯨ ꯀꯔꯤꯒꯨꯝꯕ ꯅꯨꯡꯁꯤꯕꯤꯔꯛꯂꯕꯗꯤ ꯐꯕ ꯑꯍꯤꯡꯁꯤꯅ ꯁꯥꯈꯤ ꯑꯣꯏꯔꯦ ꯀꯧꯕꯤꯒꯅꯨ ꯍꯧꯈ꯭ꯔꯕꯁꯨ ꯅꯨꯡꯁꯤ ꯋꯥꯔꯤ ꯊꯝꯕꯤꯌꯨꯀꯣ ꯅꯩꯅꯝꯂꯛꯇ ꯃꯊꯪꯗ ꯂꯧꯈꯠꯆꯔꯤ ꯂꯥꯏꯒꯤ ꯃꯆꯥ ꯁꯨꯃꯥꯡ ꯂꯤꯂꯥ ꯑꯁꯤꯗꯒꯤ ꯀꯥꯟꯇꯅ ꯁꯛꯂꯤꯕ ꯏꯁꯩ ꯃꯈꯛ ꯃꯅꯥꯎꯕꯤ ꯑꯦꯝꯑꯦꯝꯒꯤ ꯃꯌꯦꯛꯇ ꯍꯋꯥꯏꯕꯝ ꯕꯨꯗꯤꯅ ꯁꯩꯔꯥꯡꯕ ꯏꯁꯩꯅꯤ ꯇꯥꯃꯤꯟꯅꯁꯤ
ꯍꯥꯏꯔꯝꯒꯗ꯭ꯔꯅꯦ ꯑꯃꯨꯛꯇꯗꯤ ꯍꯥꯏꯌꯨꯕ ꯅꯆꯤꯟꯅ ꯅꯨꯡꯁꯤꯕꯤ ꯃꯊꯪꯗ ꯂꯧꯈꯠꯆꯔꯤ ꯅꯤꯉꯣꯜ ꯆꯥꯛꯀꯧꯕ ꯁꯨꯃꯥꯡ ꯂꯤꯂꯥ ꯑꯁꯤꯗꯒꯤ ꯅꯣꯡꯃꯥꯏꯊꯦꯝ ꯏꯕꯣꯝꯆꯥ ꯑꯃꯗꯤ ꯄꯨꯁꯄꯔꯥꯅꯤ ꯑꯅꯤꯒ ꯄꯨꯟꯕ ꯈꯣꯟꯖꯦꯜꯗ ꯁꯛꯃꯤꯟꯅꯔꯤꯕ ꯏꯁꯩ ꯑꯃꯈꯛ ꯈꯨꯗꯣꯜ ꯇꯝꯖꯔꯤ ꯇꯥꯃꯤꯟꯅꯁꯤ ꯅꯨꯡꯁꯤꯗꯔ ꯉꯁꯤꯒꯤ ꯑꯍꯤꯡꯁꯦ ꯅꯨꯡꯁꯤꯗꯔ ꯉꯁꯤꯒꯤ ꯑꯍꯤꯡꯁꯦ ꯅꯣꯡꯉꯥꯜꯂꯝꯗꯥꯏ ꯁꯖꯤꯛ ꯊꯥꯕ ꯁꯤꯟꯅꯔꯛꯂꯦ ꯌꯦꯡꯅ ꯌꯦꯡꯅ ꯇꯨꯡꯂꯨꯅꯦ ꯌꯦꯡꯅ ꯌꯦꯡꯅ ꯇꯨꯡꯂꯨꯅꯦ ꯇꯨꯡꯂꯨꯅꯦ ꯅꯨꯡꯁꯤꯗꯔ ꯉꯁꯤꯒꯤ ꯑꯍꯤꯡꯁꯦ ꯅꯣꯡꯃꯗꯣ ꯂꯤꯛꯂꯥ ꯇꯥꯔꯛꯂꯦ ꯇꯥꯏꯕꯪꯁꯦ ꯏꯁꯤ ꯊꯦꯝꯂꯛꯂꯦ ꯅꯨꯡꯁꯤꯕꯤꯅ ꯇꯧꯔꯒ ꯊꯃꯣꯏꯁꯨ ꯏꯁꯤ ꯍꯨꯜꯂꯛꯂꯦ ꯑꯩꯒꯤꯗꯤ ꯊꯋꯥꯏ ꯑꯣꯏꯔꯤꯕꯤ ꯑꯩꯒꯤꯗꯤ ꯊꯋꯥꯏ ꯑꯣꯏꯔꯤꯕꯤ ꯅꯪꯕꯨ ꯅꯨꯡꯁꯤꯗꯔ ꯉꯁꯤꯒꯤ ꯑꯍꯤꯡꯁꯦ ꯑꯍꯤꯡꯒꯤ ꯂꯝꯕꯤ ꯂꯣꯏꯔꯛꯂꯦ
ꯅꯨꯡꯁꯤꯗꯔꯥ ꯉꯁꯤꯒꯤ ꯑꯍꯤꯡꯁꯤ Lumalamda Shingarai lainam yelakle Tapna tapna matamda Tapna tapna matamda Nushiragi ꯅꯨꯡꯁꯤꯗꯔꯥ ꯉꯁꯤꯒꯤ ꯑꯍꯤꯡꯁꯤ ꯃꯊꯪꯗ ꯃꯨꯜꯂꯛꯀꯠꯆꯔꯤ ꯋꯥꯍꯪ ꯑꯃ ꯁꯨꯃꯥꯡ ꯂꯤꯂꯥ ꯑꯁꯤꯗꯒꯤ ꯀꯦꯁꯤ ꯕꯣꯏꯅꯥꯎ ꯑꯃꯗꯤ ꯖꯦꯝꯁ ꯍꯩꯒ꯭ꯔꯨꯖꯝ ꯑꯅꯤꯒꯤ ꯑꯄꯨꯟꯕ ꯈꯣꯟꯖꯦꯜꯗ ꯏꯕ ꯌꯥꯏꯃ ꯈꯨꯃꯟꯒꯤ ꯃꯌꯦꯛꯇ ꯖꯦꯝꯁ ꯍꯩꯒ꯭ꯔꯨꯖꯝꯅ ꯁꯩꯔꯥꯡꯕ ꯏꯁꯩ ꯑꯃ ꯇꯥꯃꯤꯟꯅꯁꯤ No
ऑफिस से नंग आने हलामुन नंग ने रंग दबसे हेक्टर नुआइती कहिनो दुगे खंगी नंगी नुंसी वखल्दा अहिंग नुंथिल अनीदा नंगी नुंसी वखल्दा अहिंग नुंथिल अनीदा नौजरंबा खोइमुनी इखौलां जबा नंगी नुंसी वखल्दा नंगी नंशी वखंड अहिंग अनीदा नंगी नंशी वखंड अहिंग अनीदा नजरा पापी इखौलां जना नंगी नुंसी वखल्दा अहिंग अनीदा ꯑꯩꯅ ꯅꯨꯡꯁꯤ ꯄꯨꯟꯁꯤꯒꯤ ꯈꯛ ꯊꯥꯗꯣꯛꯂꯣꯏꯌꯦ ꯑꯁꯦꯡꯕꯅꯦ ꯇꯥꯍꯟꯖꯔꯤꯕ ꯏꯁꯩ ꯑꯁꯤ ꯀꯨꯟꯇꯤ ꯁꯨꯃꯥꯡ ꯂꯤꯂꯥꯁꯤꯗꯒꯤ ꯖꯤꯇꯦꯟ ꯀꯨꯃꯥꯔ ꯅꯥꯎꯔꯦꯝ ꯑꯃꯗꯤ ꯀꯥꯟꯇ ꯑꯅꯤ ꯄꯨꯟꯅ ꯁꯛꯃꯤꯟꯅꯔꯤꯕ ꯏꯁꯩ ꯃꯅꯥꯎꯕꯤ ꯑꯦꯝꯑꯦꯝꯒꯤ ꯃꯌꯦꯛꯇ ꯖꯤꯇꯦꯟ ꯀꯨꯃꯥꯔ ꯅꯥꯎꯔꯦꯝꯅ ꯁꯩꯔꯥꯡꯕ ꯏꯁꯩꯅꯤ बसंतगी आयो ओइसनो नासी अहिं लैकोल से बसंतगी आयो ओइसनो तुम सतनबी नंगी लैरा लैनादा तुम सतनबी नंगी लैरा लैनादा ओइ जगे नंगी नंशी वखंड अहिंग अनीदा नजरा पापी इखौलां जना नंगी नुंसी वखल्दा अहिंग अनीदा ꯃꯊꯪꯗ ꯂꯧꯈꯠꯆꯔꯤ ꯄ꯭ꯔꯣꯐꯦꯁꯔ ꯁꯨꯃꯥꯡ ꯂꯤꯂꯥꯁꯤꯗꯒꯤ ꯀꯦ.ꯕꯤ. ꯁꯅꯥꯅ ꯁꯛꯂꯤꯕ ꯏꯁꯩ ꯑꯃꯈꯛ ꯇꯥꯃꯤꯟꯅꯁꯤ लैकोन सिंगी लैरा नंदरा नंबो लैकोन सिंगी लैरा नंदरा नंबो होच्चा नो जबी ओ हाजा जबी बसीरं पांगे बक्को को कोदी पाले माना लैकोन सीदा पाले माना लैकोन सीदा
ꯃꯊꯪꯗ ꯂꯧꯈꯠꯆꯔꯤ ꯄꯤꯖꯥ ꯁꯨꯃꯥꯡ ꯂꯤꯂꯥ ꯑꯁꯤꯗꯒꯤ ꯀꯦꯁꯤ ꯕꯩꯅꯥꯎꯅ ꯁꯛꯂꯤꯕ ꯏꯁꯩ ꯑꯃꯈꯛ ꯗꯦꯅꯦꯁ ꯇꯣꯡꯕ꯭ꯔꯝꯒꯤ ꯃꯌꯦꯛꯇ ꯁꯒꯣꯜꯁꯦꯝ ꯇꯤꯖꯦꯟꯗ꯭ꯔꯅ ꯁꯩꯔꯥꯡꯕ ꯏꯁꯩ
이세 막하도 나한이도 넘쳐 Okay. Thank you, Pizza. Kalakjay ng se khoi da jay aigi thamoy na pamujay ng se nung si jay ay tagi khoi jage say thaba na wala ni sagdam hele nangi pajabana say thabana walani sakdam hele nangi phajabana lengdana lai biroi hatgi mapok khuding ai gi oina Mona Lisa ai gi Mona Lisa nung si pamel pairada yata biunang na hamoy ani silog na nung si wari sa hausi matamagi kong satse ikut na pundo na harusi nang ginataw ng tiba hoy jage ay tagi punsigi sumbiro ay bunang nang natanong da lay biro mapokuding ay tagi Mona Lisa ay gi Mona Lisa nung si kudit hiduna ningol kada tunglare nan thok pangamda thukare nung si magi mirangda punsi magi khong satse tungin na chatmin na rasi nung si pantung yaw drip hao hadok laroy ng bu nung si bi sakla sumalem pumba khat palay ta mut palay raroy ng gi nung si saktam Mona Lisa ay gi Mona Lisa Mona Lisa ay gi Mona Lisa Tahan zakiba isay si Mona Lisa sumang lila sidagi Jiten Kumar Naurem na sakiba isay ni Matangda mula kutsari igi mahaw sumang nila sidagi Baby Surbala na sagliba isay makag Biramangol may kolagi mayekta Maitem ibom sana sarang mo isay ni Taminasi
Pale nangbu nung sibi ho ima puphabi pale nangbu nung sibi ho ima puphabi nasa aibu thadoglam kaidano saliba nasa aibu thadoglam kaidano saliba nahitlabada nahudrabada kanadaima hayna turuni pale nanggunung sibi o ima puphabi pale nanggunung sibi o ima puphabi cùng ghi yêu sang yêu rập harau kum hay